ꯍꯨꯏꯊꯨꯒꯦ, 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 ꯍꯨꯏꯊꯨꯒꯦ꯫ ꯅꯃꯥꯏ ꯃꯊꯨ ꯇꯥꯔꯦ ꯅꯣꯏꯗꯤ꯫ ꯁꯛꯇꯣ ꯁꯛꯊꯨ ꯃꯥꯜꯂꯦ꯫ ꯁꯛ ꯃꯊꯨ ꯅꯪꯅꯤꯅꯦ ꯍꯨꯏꯊꯨꯒꯦ ꯍꯥꯏꯔꯤꯁꯦ꯫ ꯍꯨꯏꯊꯨꯒꯦ, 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 ꯍꯨꯏꯊꯨꯒꯦ꯫ ꯅꯃꯥꯏ ꯃꯊꯨ ꯅꯪꯅꯤ ꯍꯨꯏꯊꯨ ꯇꯥꯔꯦ ꯍꯥꯏꯁꯦ꯫ ꯑꯩꯈꯣꯏ ꯍꯨꯏꯊꯨ ꯒꯦꯡꯅꯤ, ꯈꯪꯗ꯭ꯔꯣ ꯀꯣꯀꯦꯟ ꯆꯥꯏꯁꯦ꯫ ꯍꯨꯏꯊꯨꯒꯦ, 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 ꯍꯨꯏꯊꯨꯒꯦ꯫ ꯈꯩꯅꯤ ꯑꯃ ꯎꯝꯃꯦ, ꯆꯨꯔꯨꯞ ꯑꯃ ꯆꯤꯡꯉꯦ, ꯅꯝꯕꯔ 4ꯁꯨ ꯀꯥꯞꯄꯦ꯫ ꯑꯩꯈꯣꯏꯗꯤ ꯍꯨꯏꯊꯨ ꯒꯦꯡ, ꯍꯨꯏꯊꯨ ꯒꯦꯡꯅꯤ ꯑꯩꯈꯣꯏ, ꯍꯨꯏꯊꯨ ꯒꯦꯡ, ꯍꯨꯏꯊꯨ ꯒꯦꯡ꯫ ꯍꯨꯏꯊꯨꯒꯦ, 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 ꯍꯨꯏꯊꯨꯒꯦ꯫ ꯍꯨꯏꯊꯨ ꯃꯥꯜꯂꯦ ꯅꯣꯏꯗꯤ, ꯍꯨꯏꯊꯨ ꯒꯦꯡꯅꯤ ꯑꯩꯈꯣꯏ꯫ ꯍꯨꯏꯊꯨꯒꯦ, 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 ꯍꯨꯏꯊꯨꯒꯦ꯫ ꯅꯃꯥꯏ ꯃꯊꯨ ꯇꯥꯕ ꯅꯣꯏꯗꯤ ꯀꯩꯝꯇ ꯍꯩꯔꯨꯅꯨꯅꯦ꯫ ꯆꯨꯔꯨꯞ ꯑꯃ ꯆꯤꯡꯉꯦ, ꯈꯩꯅꯤ ꯑꯃ ꯎꯝꯃꯦ, ꯌꯨꯁꯨ ꯁꯣꯝꯗ ꯊꯛꯑꯦ, ꯒꯨꯆꯤ ꯐꯨꯔꯤꯠ ꯂꯤꯠꯂꯦ, ꯑꯦꯗꯤꯗꯥꯁ ꯈꯣꯡꯒ꯭ꯔꯥꯎ ꯁꯦꯠꯂꯦ꯫ ꯌꯥꯝꯅ ꯅꯩꯕ ꯃꯤꯅꯤ, ꯑꯩꯈꯣꯏ ꯒꯦꯡꯗꯤ ꯌꯥꯝ ꯊꯤꯅ ꯅꯩꯕ ꯃꯤꯅꯤꯅꯦ꯫ ꯍꯨꯏꯊꯨꯒꯦ, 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 ꯍꯨꯏꯊꯨꯒꯦ꯫ ꯕ꯭ꯔꯥꯟꯗꯦꯗ ꯉꯥꯛꯇ ꯁꯦꯠꯂꯤ, ꯑꯩꯈꯣꯏꯅꯤ ꯍꯨꯏꯊꯨ ꯒꯦꯡ꯫ ꯍꯨꯏꯊꯨꯒꯦ, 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 ꯍꯨꯏꯊꯨꯒꯦ꯫ ꯍꯨꯏꯊꯨ ꯒꯦꯡꯅꯤ ꯑꯩꯈꯣꯏ, ꯅꯃꯥꯏ ꯃꯊꯨ ꯇꯧꯒꯦ ꯍꯥꯏꯔꯣ꯫ ꯍꯨꯏꯊꯨꯒꯦ, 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 ꯍꯨꯏꯊꯨꯒꯦ꯫ ꯕ꯭ꯔꯥꯟꯗꯦꯗ ꯉꯥꯛꯇ ꯁꯦꯠꯂꯤ, ꯁꯦꯟꯗꯜꯁꯤ ꯑꯦꯗꯤꯅꯤ꯫ ꯍꯨꯏꯊꯨ gang. Guys, thanks for watching the video, and please don't forget to click the subscribe button after watching the video. Hit the like button, leave a comment down below which video we should do next, and put the bell icon on to stay updated for new videos. ꯃꯌꯥꯝꯕꯨ ꯚꯤꯗꯤꯑꯣꯁꯤ ꯌꯦꯡꯕꯤꯕꯒꯤꯗꯃꯛꯇ ꯊꯥꯒꯠꯆꯔꯤ꯫ ꯑꯗꯨꯒ ꯃꯌꯥꯝꯅ ꯌꯦꯡꯕ ꯂꯣꯏꯔꯕ ꯃꯇꯨꯡꯗ ꯁꯕꯁꯀ꯭ꯔꯥꯏꯕ ꯕꯇꯟ ꯑꯗꯨ ꯅꯝꯕꯤꯔꯝꯃꯨ, ꯂꯥꯏꯛ ꯕꯇꯟ ꯅꯝꯕꯤꯔꯝꯃꯨ, ꯑꯗꯨꯒ ꯕꯦꯜ ꯑꯥꯏꯀꯣꯟ ꯑꯣꯟ ꯇꯧꯕꯤꯌꯨ꯫ ꯀꯃꯦꯟꯇ ꯃꯊꯪ ꯀꯩ ꯚꯤꯗꯤꯑꯣ ꯇꯧꯁꯤꯒꯦ ꯍꯥꯏꯕꯗꯨ ꯍꯥꯏꯕꯤꯔꯝꯃꯨ꯫ Thanks, guys.